ꯏꯟꯗꯤꯌꯟ ꯅꯦꯁꯅꯦꯜ ꯀꯣꯡꯒ꯭ꯔꯦꯁ ꯀꯃꯤꯇꯤꯅ ꯁꯤꯟꯗꯨꯅ ꯏꯟꯗꯤꯌꯥꯒꯤ ꯁ꯭ꯇꯦꯠ ꯈꯨꯗꯤꯡꯃꯛꯇ ꯂꯩꯔꯤꯕ ꯀꯣꯡꯒ꯭ꯔꯦꯁꯀꯤ ꯊꯧꯃꯤꯁꯤꯡꯅ ꯔꯥꯖ ꯚꯕꯟꯗ ꯊꯣꯝꯖꯤꯟꯕꯒꯤ ꯈꯣꯡꯖꯪ ꯔꯥꯖ ꯚꯕꯟ ꯃꯥꯔꯆ ꯃꯅꯤꯄꯨꯔꯗꯁꯨ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯅ ꯁꯤꯟꯗꯨꯅ ꯄꯥꯡꯊꯣꯛꯈ꯭ꯔꯦ꯫ ꯊꯧꯔꯝ ꯑꯗꯨꯒ ꯃꯔꯤ ꯂꯩꯅꯅ ꯀꯣꯡꯒ꯭ꯔꯦꯁꯀꯤ ꯄ꯭ꯔꯁꯤꯗꯦꯟꯠ ꯀꯦ ꯃꯦꯘꯆꯟꯗ꯭ꯔꯅ ꯂꯨꯆꯤꯡꯗꯨꯅ ꯏꯝꯐꯥꯜꯒꯤ ꯔꯥꯖ ꯚꯕꯟ ꯇꯝꯅ ꯂꯥꯛꯇꯨꯅ ꯈꯣꯡꯖꯪ ꯆꯪꯁꯤꯟꯈ꯭ꯔꯦ꯫ ꯃꯅꯤꯄꯨꯔꯒꯤ ꯏꯔꯥꯡ ꯑꯁꯤ ꯑꯊꯨꯕ ꯃꯇꯝꯗ ꯏꯪ ꯇꯞꯄ ꯄꯨꯔꯛꯅꯕ ꯑꯊꯨꯕꯗ ꯊꯕꯛ ꯂꯧꯈꯠꯄꯤꯌꯨ ꯍꯥꯏꯅ MPCCꯒꯤ ꯄ꯭ꯔꯁꯤꯗꯦꯟꯠ ꯀꯦ ꯃꯦꯘꯆꯟꯗ꯭ꯔꯅ ꯐꯣꯡꯗꯣꯛꯈꯤ꯫ ꯂꯣꯏꯅꯅ CLP leader ꯑꯣ ꯏꯕꯣꯕꯤ ꯌꯥꯎꯅ ꯂꯨꯆꯤꯡꯕ ꯈꯔꯒ ꯃꯅꯤꯄꯨꯔꯒꯤ ꯒꯚꯔꯅꯔꯒ ꯎꯅꯗꯨꯅ ꯀꯨꯞꯅ ꯈꯟꯅꯔꯕ ꯃꯇꯨꯡ ꯄꯣꯏꯟꯠ ꯃꯔꯤ ꯌꯥꯎꯕ ꯃꯦꯃꯣꯔꯦꯟꯗꯝ ꯑꯃꯁꯨ ꯄꯤꯁꯤꯜꯂꯝꯂꯦ ꯍꯥꯏꯔꯤ꯫ ꯃꯅꯤꯄꯨꯔꯗ ꯁꯥꯟꯇꯤ ꯍꯟꯖꯤꯜꯍꯟꯕꯤꯌꯨ꯫ ꯑꯩꯈꯣꯏ ꯁꯥꯟꯇꯤ ꯄꯥꯝꯃꯤ꯫ ꯃꯈꯥ ꯊꯥꯡꯒꯠꯂꯣ꯫ ꯂꯣꯏꯅꯅ ꯃꯅꯤꯄꯨꯔꯁꯤꯗ ꯀꯔꯤꯒꯨꯝꯕ ꯈꯔꯗꯤ ꯇꯧꯕꯤꯌꯨ꯫ 19 ꯃꯟꯊꯁꯤꯗ ꯑꯩꯈꯣꯏ ꯁꯥꯟꯇꯤ ꯂꯥꯛꯄ ꯉꯝꯗꯔꯦ, ꯁꯥꯟꯇꯤꯒꯤ ꯃꯤꯐꯝ ꯐꯝꯕ ꯉꯝꯗꯔꯦ, ꯃꯤꯄꯨꯝ ꯈꯨꯗꯤꯡꯃꯛ ꯋꯥꯔꯦ, ꯀꯣꯟꯁꯇꯤꯇ꯭ꯌꯨꯁꯟ ꯉꯥꯛꯇꯔꯦ ꯍꯥꯏꯕꯁꯦ ꯑꯩꯈꯣꯏ ꯉꯁꯤ ꯑꯩꯈꯣꯏꯒꯤ ꯒꯚꯔꯅꯔꯗ ꯐꯖꯅ ꯊꯝꯃꯤ꯫ ꯑꯩꯈꯣꯏꯅ ꯍꯥꯏꯔꯤꯁꯦ ꯊꯥꯖꯕꯤꯗ꯭ꯔꯗꯤ ꯃꯤꯆꯝ ꯄ꯭ꯔꯖꯥ ꯍꯤꯡꯕ ꯉꯝꯗ꯭ꯔꯦ, ꯑꯩꯈꯣꯏ MLA ꯑꯩꯈꯣꯏꯐꯥꯎ ꯍꯤꯡꯕ ꯉꯝꯗ꯭ꯔꯦ, ꯑꯩꯈꯣꯏ ꯌꯦꯡꯕ ꯉꯝꯗ꯭ꯔꯦ ꯑꯋꯥꯕꯁꯦ ꯍꯥꯏꯕꯁꯤꯗ ꯊꯥꯖꯕꯤꯗ꯭ꯔꯕꯗꯤ ꯑꯩꯈꯣꯏ MLAꯁꯦ ꯇꯣꯛꯆꯔꯒꯦ, ꯔꯥꯖꯅꯤꯇꯤꯒꯤ ꯋꯥ ꯅꯠꯇꯦ꯫ ꯑꯣꯅꯔꯦꯕꯜ ꯒꯚꯔꯅꯔꯅ ꯑꯩꯈꯣꯏꯒꯤ ꯊꯃꯣꯏꯗꯒꯤ ꯉꯥꯡꯕꯁꯦ ꯇꯥꯕꯤꯌꯨ꯫ ꯑꯩꯈꯣꯏ MLAꯁꯦ ꯇꯣꯛꯆꯔꯒꯦ, ꯑꯣꯅꯔꯦꯕꯜ ꯒꯚꯔꯅꯔꯅ ꯅꯃꯥꯡꯃꯛꯇꯗ ꯍꯥꯏꯔꯤꯕꯁꯤꯅꯤ꯫ ꯑꯩꯈꯣꯏ ꯃꯅꯤꯄꯨꯔꯗ ꯀꯔꯤꯒꯨꯝꯕ ꯈꯔꯗꯤ ꯇꯧꯕꯤꯌꯨ, ꯁꯥꯟꯇꯤ ꯂꯥꯛꯍꯟꯕꯤꯌꯨ꯫ ꯒꯣꯔꯃꯦꯟꯁꯤꯅ ꯀꯔꯤꯒꯨꯝꯕ ꯏꯅꯤꯁꯤꯌꯦꯠ ꯑꯃꯠꯇ ꯇꯧꯗ꯭ꯔꯦ ꯁꯥꯟꯇꯤ ꯂꯥꯛꯅꯅꯕꯒꯤ ꯍꯥꯏꯗꯅ ꯑꯩꯈꯣꯏꯅ ꯔꯥꯖ ꯚꯕꯟ ꯊꯣꯝꯖꯤꯟꯕꯒꯤ ꯇꯥꯟꯖꯥꯁꯤꯗ ꯑꯣꯅꯔꯦꯕꯜ ꯒꯚꯔꯅꯔꯅ ꯑꯩꯈꯣꯏ ꯎꯅꯕꯒꯤ ꯇꯥꯟꯖꯥ ꯑꯃ ꯄꯤꯔꯛꯄꯁꯤꯗ ꯑꯩꯈꯣꯏꯅ ꯍꯥꯏ꯫ ꯏꯟꯗꯤꯌꯟ ꯅꯦꯁꯅꯦꯜ ꯀꯣꯡꯒ꯭ꯔꯦꯁ ꯀꯃꯤꯇꯤꯅ ꯁꯤꯟꯗꯨꯅ ꯏꯟꯗꯤꯌꯥꯒꯤ ꯁ꯭ꯇꯦꯠ ꯈꯨꯗꯤꯡꯃꯛꯇ ꯂꯩꯔꯤꯕ ꯀꯣꯡꯒ꯭ꯔꯦꯁꯀꯤ ꯊꯧꯃꯤꯁꯤꯡꯅ ꯔꯥꯖ ꯚꯕꯟꯗ ꯊꯣꯝꯖꯤꯟꯕꯒꯤ ꯈꯣꯡꯖꯪ ꯔꯥꯖ ꯚꯕꯟ ꯃꯥꯔꯆ ꯃꯅꯤꯄꯨꯔꯗꯁꯨ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯅ ꯁꯤꯟꯗꯨꯅ ꯄꯥꯡꯊꯣꯛꯈ꯭ꯔꯦ꯫ ꯊꯧꯔꯝ ꯑꯗꯨꯒ ꯃꯔꯤ ꯂꯩꯅꯅ ꯀꯣꯡꯒ꯭ꯔꯦꯁꯀꯤ ꯄ꯭ꯔꯁꯤꯗꯦꯟꯠ ꯀꯦ ꯃꯦꯘꯆꯟꯗ꯭ꯔꯅ ꯂꯨꯆꯤꯡꯗꯨꯅ ꯏꯝꯐꯥꯜꯒꯤ ꯔꯥꯖ ꯚꯕꯟ ꯇꯝꯅ ꯂꯥꯛꯇꯨꯅ ꯈꯣꯡꯖꯪ ꯆꯪꯁꯤꯟꯈ꯭ꯔꯦ꯫ ꯃꯅꯤꯄꯨꯔꯒꯤ ꯏꯔꯥꯡ ꯑꯁꯤ ꯑꯊꯨꯕ ꯃꯇꯝꯗ ꯏꯪ ꯇꯞꯄ ꯄꯨꯔꯛꯅꯕ ꯑꯊꯨꯕꯗ ꯊꯕꯛ ꯂꯧꯈꯠꯄꯤꯌꯨ ꯍꯥꯏꯅ MPCCꯒꯤ ꯄ꯭ꯔꯁꯤꯗꯦꯟꯠ ꯀꯦ ꯃꯦꯘꯆꯟꯗ꯭ꯔꯅ ꯐꯣꯡꯗꯣꯛꯈꯤ꯫ ꯂꯣꯏꯅꯅ CLP leader ꯑꯣ ꯏꯕꯣꯕꯤ ꯌꯥꯎꯅ ꯂꯨꯆꯤꯡꯕ ꯈꯔꯒ ꯃꯅꯤꯄꯨꯔꯒꯤ ꯒꯚꯔꯅꯔꯒ ꯎꯅꯗꯨꯅ ꯀꯨꯞꯅ ꯈꯟꯅꯔꯕ ꯃꯇꯨꯡ ꯄꯣꯏꯟꯠ ꯃꯔꯤ ꯌꯥꯎꯕ ꯃꯦꯃꯣꯔꯦꯟꯗꯝ ꯑꯃꯁꯨ ꯄꯤꯁꯤꯜꯂꯝꯂꯦ ꯍꯥꯏꯔꯤ꯫ ꯃꯅꯤꯄꯨꯔꯗ ꯁꯥꯟꯇꯤ ꯍꯟꯖꯤꯜꯍꯟꯕꯤꯌꯨ꯫ ꯑꯩꯈꯣꯏ ꯁꯥꯟꯇꯤ ꯄꯥꯝꯃꯤ꯫ ꯃꯈꯥ ꯊꯥꯡꯒꯠꯂꯣ꯫ ꯂꯣꯏꯅꯅ ꯃꯅꯤꯄꯨꯔꯁꯤꯗ ꯀꯔꯤꯒꯨꯝꯕ ꯈꯔꯗꯤ ꯇꯧꯕꯤꯌꯨ꯫ 19 ꯃꯟꯊꯁꯤꯗ ꯑꯩꯈꯣꯏ ꯁꯥꯟꯇꯤ ꯂꯥꯛꯄ ꯉꯝꯗꯔꯦ, ꯁꯥꯟꯇꯤꯒꯤ ꯃꯤꯐꯝ ꯐꯝꯕ ꯉꯝꯗꯔꯦ, ꯃꯤꯄꯨꯝ ꯈꯨꯗꯤꯡꯃꯛ ꯋꯥꯔꯦ, ꯀꯣꯟꯁꯇꯤꯇ꯭ꯌꯨꯁꯟ ꯉꯥꯛꯇꯔꯦ ꯍꯥꯏꯕꯁꯦ ꯑꯩꯈꯣꯏ ꯉꯁꯤ ꯑꯩꯈꯣꯏꯒꯤ ꯒꯚꯔꯅꯔꯗ ꯐꯖꯅ ꯊꯝꯃꯤ꯫ ꯑꯩꯈꯣꯏꯅ ꯍꯥꯏꯔꯤꯁꯦ ꯊꯥꯖꯕꯤꯗ꯭ꯔꯗꯤ ꯃꯤꯆꯝ ꯄ꯭ꯔꯖꯥ ꯍꯤꯡꯕ ꯉꯝꯗ꯭ꯔꯦ, ꯑꯩꯈꯣꯏ MLA ꯑꯩꯈꯣꯏꯐꯥꯎ ꯍꯤꯡꯕ ꯉꯝꯗ꯭ꯔꯦ, ꯑꯩꯈꯣꯏ ꯌꯦꯡꯕ ꯉꯝꯗ꯭ꯔꯦ ꯑꯋꯥꯕꯁꯦ ꯍꯥꯏꯕꯁꯤꯗ ꯊꯥꯖꯕꯤꯗ꯭ꯔꯕꯗꯤ ꯑꯩꯈꯣꯏ MLAꯁꯦ ꯇꯣꯛꯆꯔꯒꯦ, ꯔꯥꯖꯅꯤꯇꯤꯒꯤ ꯋꯥ ꯅꯠꯇꯦ꯫ ꯑꯣꯅꯔꯦꯕꯜ ꯒꯚꯔꯅꯔꯅ ꯑꯩꯈꯣꯏꯒꯤ ꯊꯃꯣꯏꯗꯒꯤ ꯉꯥꯡꯕꯁꯦ ꯇꯥꯕꯤꯌꯨ꯫ ꯑꯩꯈꯣꯏ MLAꯁꯦ ꯇꯣꯛꯆꯔꯒꯦ, ꯑꯣꯅꯔꯦꯕꯜ ꯒꯚꯔꯅꯔꯅ ꯅꯃꯥꯡꯃꯛꯇꯗ ꯍꯥꯏꯔꯤꯕꯁꯤꯅꯤ꯫ ꯑꯩꯈꯣꯏ ꯃꯅꯤꯄꯨꯔꯗ ꯀꯔꯤꯒꯨꯝꯕ ꯈꯔꯗꯤ ꯇꯧꯕꯤꯌꯨ, ꯁꯥꯟꯇꯤ ꯂꯥꯛꯍꯟꯕꯤꯌꯨ꯫ ꯒꯣꯔꯃꯦꯟꯁꯤꯅ ꯀꯔꯤꯒꯨꯝꯕ ꯏꯅꯤꯁꯤꯌꯦꯠ ꯑꯃꯠꯇ ꯇꯧꯗ꯭ꯔꯦ ꯁꯥꯟꯇꯤ ꯂꯥꯛꯅꯅꯕꯒꯤ ꯍꯥꯏꯗꯅ ꯑꯩꯈꯣꯏꯅ ꯔꯥꯖ ꯚꯕꯟ ꯊꯣꯝꯖꯤꯟꯕꯒꯤ ꯇꯥꯟꯖꯥꯁꯤꯗ ꯑꯣꯅꯔꯦꯕꯜ ꯒꯚꯔꯅꯔꯅ ꯑꯩꯈꯣꯏ ꯎꯅꯕꯒꯤ ꯇꯥꯟꯖꯥ ꯑꯃ ꯄꯤꯔꯛꯄꯁꯤꯗ ꯑꯩꯈꯣꯏꯅ ꯍꯥꯏ꯫